ꯅꯨꯡꯁꯤꯗꯦ ꯊꯃꯣꯏꯗ ꯇꯨꯃꯤꯟꯅ ꯌꯦꯡꯂꯝꯕ ꯃꯤꯠꯌꯦꯡꯗꯨꯁꯨ ꯉꯥꯎꯍꯟꯕꯤꯔꯦ ꯊꯃꯣꯏꯕꯨ ꯃꯤꯁꯨꯝꯕꯤ ꯃꯤꯅꯣꯛꯇꯨꯁꯨ ꯆꯥꯛꯍꯟꯕꯤꯔꯦ ꯊꯃꯣꯏꯕꯨ ꯇꯤꯌꯣ ꯇꯤꯝꯔꯣ ꯃꯥꯌꯥ ꯏꯐꯝꯗ ꯁꯤꯟꯅꯕꯤꯔꯣ ꯇꯤꯌꯣ ꯇꯤꯝꯔꯣ ꯃꯥꯌꯥ ꯑꯣꯏꯖꯒꯦ ꯑꯩꯇꯒꯤ ꯃꯇꯝ ꯆꯥꯔꯦ ꯅꯨꯡꯁꯤꯕꯤ ꯊꯃꯣꯏꯗꯣ ꯁꯤꯟꯅꯔꯣ ꯅꯪꯒꯤꯅꯤ ꯍꯥꯏꯕ ꯈꯨꯗꯤꯡꯃꯛ ꯄꯨꯝꯅꯃꯛ ꯃꯥꯌꯣꯛꯅꯒꯦ ꯆꯤꯟꯕꯥꯌꯣ ꯉꯝꯗ꯭ꯔꯕ ꯋꯥꯍꯩꯁꯤꯅ ꯊꯃꯣꯏꯒꯤ ꯃꯔꯧ ꯂꯩꯕꯤ ꯃꯤꯅꯣꯛꯇꯨꯅ ꯉꯥꯎꯍꯟꯕꯤꯔꯦ ꯑꯩꯕꯨ ꯊꯃꯣꯏꯗ ꯂꯥꯠꯆꯔꯤꯕꯅꯤ ꯅꯨꯡꯁꯤꯅ ꯊꯝꯖꯔꯤꯕꯅꯤ ꯀꯅꯥꯒꯤꯁꯨ ꯑꯣꯏꯍꯟꯅꯤꯡꯗꯦ ꯑꯩꯇꯒꯤ ꯑꯣꯏꯅꯤꯡꯂꯦ ꯇꯤꯌꯣ ꯇꯤꯝꯔꯣ ꯃꯥꯌꯥ ꯃꯂꯥꯏ matradino tiyo timro maya mero matrahono ahanba nangbu uruba mikuptagi aigi thamoise thafam khanghandare langta khalle aigi wakhasishu nangi nungshina tauda asaiba kayagi saithavagi haura ꯅꯪꯒꯤ ꯀꯨꯆꯨꯒꯤ ꯃꯉꯥꯜ ꯐꯪꯕꯗ ꯁꯪꯈꯔꯦ ꯁꯦꯡꯅ ꯅꯨꯡꯁꯤ ꯃꯆꯨꯅ ꯑꯩꯒꯤ ꯊꯃꯣꯏ ꯁꯤꯗ ꯊꯃꯣꯏꯗ ꯂꯥꯠꯆꯔꯤꯕꯅꯤ ꯅꯨꯡꯁꯤꯅ ꯊꯝꯖꯔꯤꯕꯅꯤ